ꯃꯌꯥꯝ ꯃꯨꯛꯕꯥꯡ ꯇꯧꯕꯁꯦ ꯏꯇꯣꯝꯇ ꯇꯧꯕ ꯅꯨꯡꯉꯥꯏꯇꯦꯅꯦ ꯅꯍꯥꯟꯒꯩ ꯗꯕꯜ ꯇꯧꯕꯅꯤꯅ ꯅꯍꯥꯟ ꯇꯨꯁꯜꯂꯨꯕꯗꯒꯤ ꯈꯨꯅꯤꯡꯗꯣ ꯈꯔ ꯂꯩꯍꯠꯇꯅ ꯐꯃꯨꯡꯗ ꯍꯤꯞꯄ ꯌꯦꯡꯉꯤ ꯃꯥ ꯀꯟꯅ ꯑꯍꯥꯟꯕꯃꯛꯇꯗ ꯑꯩꯈꯣꯏꯒꯤ ꯆꯦꯅꯦꯜꯕꯨ ꯌꯦꯡꯕꯤꯔꯤꯕ ꯏꯆꯤꯜ ꯏꯅꯥꯎ ꯏꯆꯦ ꯏꯆꯟ ꯃꯌꯥꯝꯕꯨ ꯃꯅꯤꯡ ꯃꯨꯛꯕꯥꯡꯒꯤ ꯆꯦꯅꯦꯜꯗ ꯇꯔꯥꯝꯅ ꯑꯣꯛꯆꯔꯤ ꯑꯩꯒꯤ ꯁꯕꯁꯀ꯭ꯔꯥꯏꯕꯔ ꯃꯌꯥꯝꯅ ꯉꯥꯇꯣꯏ ꯊꯣꯡꯕ ꯆꯥꯕꯤꯔꯣ ꯍꯥꯏꯕꯗꯣ ꯉꯁꯤꯗꯤ ꯉꯥꯇꯣꯏ ꯊꯣꯡꯕ ꯄꯨꯗꯨꯅ ꯂꯥꯛꯆꯔꯦ ꯉꯥꯇꯣꯏ ꯑꯃ ꯇꯣꯉꯥꯟꯅ ꯊꯣꯡꯉꯦ ꯑꯗꯨꯒ ꯑꯁꯤꯒ ꯉꯥ ꯃꯀꯣꯛ ꯑꯃ ꯂꯩꯔꯦ ꯑꯁꯤꯒ ꯃꯕꯨꯛꯀꯤ ꯃꯊꯥ ꯑꯃ ꯂꯩꯔꯦ ꯑꯁꯤꯒꯅ ꯃꯔꯤꯟꯈꯥ ꯂꯩꯔꯦ ꯑꯁꯤꯒꯅ ꯃꯤꯃꯤ ꯁꯤꯡꯖꯨ ꯂꯩꯔꯦ ꯑꯁꯤꯅꯤ ꯃꯌꯥꯝꯅ ꯑꯩꯈꯣꯏ ꯚꯤꯗꯤꯑꯣꯁꯤ ꯅꯨꯡꯉꯥꯏꯕꯤꯕ ꯇꯥꯔꯒꯗꯤ ꯂꯥꯏꯛ ꯃꯆꯥ ꯑꯃ ꯇꯛ ꯇꯧ ꯅꯝꯁꯤꯟꯕꯤꯔꯝꯃꯣ ꯑꯗꯨꯒ ꯑꯩꯈꯣꯏ ꯆꯦꯅꯦꯜꯁꯦ ꯑꯅꯧꯕ ꯐꯪꯕꯤꯕ ꯏꯆꯤꯜ ꯏꯅꯥꯎꯁꯤꯡꯅ ꯁꯕꯁꯀ꯭ꯔꯥꯏꯕ ꯇꯧꯕꯤꯔꯝꯃꯣ ꯑꯗꯨꯒ ꯕꯦꯜ ꯑꯥꯏꯀꯟꯁꯦ ꯑꯣꯜ ꯊꯝꯕꯤꯔꯣ ꯃꯌꯥꯝ ꯆꯥꯕ ꯍꯧꯔꯒꯦ ꯃꯌꯥꯝ ꯍꯥꯎꯗꯣꯏꯅꯤ ꯐꯖꯅ ꯊꯣꯡꯒꯥꯏꯔꯕꯅꯤ ꯐꯖꯅ ꯇꯧꯅ ꯌꯥꯝ ꯇꯤꯟꯒ ꯇꯥꯏꯌꯦ ꯆꯥꯗ꯭ꯔꯤꯉꯩꯗ ꯃꯌꯥꯝ ꯉꯥꯇꯣꯏ ꯄꯥꯝꯕ ꯏꯆꯤꯜ ꯏꯅꯥꯎ ꯃꯌꯥꯝ ꯍꯨꯛꯄ ꯍꯧꯔꯒꯦ ꯃꯌꯥꯝ ꯃꯔꯤꯟꯈꯥꯁꯤꯁꯨ ꯍꯥꯎꯋꯦ ꯃꯌꯥꯝ ꯃꯤꯃꯤꯁꯤꯡꯁꯨ hào mẹ ngã mẹ ngã tôi thùng ấy ta thay cho dân phải hào đấy
ꯃꯌꯥꯝꯅꯗꯤ ꯉꯁꯥꯏ ꯆꯥꯛꯇꯤ ꯂꯤꯛꯅ ꯎꯔꯝꯒꯅꯤ ꯌꯥꯝꯈ꯭ꯔꯕ ꯆꯥꯛꯅꯦ ꯑꯩ ꯆꯥꯛꯁꯦ ꯃꯌꯥꯝ ꯃꯨꯛꯕꯥꯡ ꯇꯧꯕꯁꯦ ꯏꯇꯣꯝꯇ ꯇꯧꯕ ꯅꯨꯡꯉꯥꯏꯇꯦꯅꯦ ꯅꯍꯥꯟꯈꯩ ꯗꯕꯜ ꯇꯧꯕꯅꯤꯅ ꯑꯁ ꯃꯌꯥꯝ ꯑꯃꯗꯤ ꯅꯍꯥꯟ ꯇꯨꯁꯜꯂꯨꯕꯗꯒꯤ ꯃꯨꯛꯕꯥꯡ ꯌꯥꯎ ꯐꯪꯗ꯭ꯔꯦ ꯏꯇꯣꯝꯇ ꯇꯥꯔꯦ Thả rồi. As.
ꯃꯌꯥꯝ ꯁꯤꯠ ꯅꯥꯜꯂꯦ ꯆꯥꯕ ꯂꯣꯏꯔꯦ ꯐꯖ ꯆꯥꯔꯦ ꯈꯖꯤꯛꯀꯤ ꯆꯥꯡ ꯉꯥꯛꯇ ꯌꯥꯝꯃꯤꯕ ꯃꯌꯥꯝꯅ ꯑꯩꯈꯣꯏ ꯚꯤꯗꯤꯑꯣꯁꯦ ꯅꯨꯡꯉꯥꯏꯕꯤꯕ ꯇꯥꯔꯒꯗꯤ ꯂꯥꯏꯛ ꯅꯝꯁꯟꯕꯤꯔꯝꯃꯣ ꯑꯗꯨꯒ ꯑꯩꯈꯣꯏ ꯆꯦꯅꯦꯜꯁꯦ ꯑꯅꯧꯕ ꯐꯪꯕꯤꯕ ꯏꯆꯤꯜ ꯏꯅꯥꯎꯁꯤꯡꯅ ꯁꯕꯁꯀ꯭ꯔꯥꯏꯕ ꯇꯧꯕꯤꯔꯝꯃꯣ ꯑꯗꯨꯒ ꯕꯦꯜ ꯑꯥꯏꯀꯟꯁꯨ ꯑꯣꯜ ꯊꯝꯕꯤꯔꯣ ꯃꯌꯥꯝ ꯆꯥꯕꯁꯨ ꯂꯣꯏꯔꯕꯅꯤꯅ ꯃꯇꯥꯡꯁꯤꯗ ꯀꯥꯏꯅꯔꯁꯤ ꯑꯃꯨꯛ ꯃꯊꯪꯒꯤ ꯅꯦꯛꯁ ꯚꯤꯗꯤꯑꯣꯗ ꯑꯃꯨꯛ ꯐꯪꯅꯔꯁꯤ ꯃꯌꯥꯝ ꯕꯥꯏ ꯕꯥꯏ